Everyone, welcome back. ꯉꯁꯤꯒꯤ ꯚ꯭ꯂꯣꯒꯁꯦ ꯁ꯭ꯀꯤꯟ ꯀꯦꯌꯔꯒꯤ ꯃꯔꯤ ꯂꯩꯅꯅ ꯈꯤꯇꯪ ꯀꯩꯅꯣ ꯇꯧꯁꯦ, ꯍꯥꯏꯗꯤ ꯋꯤꯟꯇꯔꯁꯦ ꯆꯪꯉꯕꯅꯤꯅ ꯁꯤꯗꯗꯤ ꯌꯥꯝ ꯐꯖꯅ ꯆꯪꯉꯦꯕꯀꯣ꯫ ꯈꯨꯏꯪ ꯑꯃ ꯇꯧꯋꯦ, ꯍꯥꯏꯕꯗꯤ ꯈꯤꯇꯪ ꯑꯊꯥꯕ ꯑꯃ ꯂꯤꯠꯄꯗ ꯂꯨꯝꯕꯒꯤ ꯆꯥꯡꯁꯦ ꯋꯥꯠꯂꯛꯄꯗꯣ ꯑꯗꯨ ꯑꯣꯏꯔꯦ꯫ ꯐꯤꯒ ꯌꯥꯎꯗ꯭ꯔꯗꯤ, ꯀꯣꯛꯀ ꯀꯨꯞꯇ꯭ꯔꯗꯤ ꯌꯥꯗꯕꯗꯣ ꯑꯣꯏꯔꯦꯕꯀꯣ꯫ ꯑꯗꯨꯒ ꯀꯩꯅꯣ ꯇꯧꯁꯦ, ꯁ꯭ꯀꯤꯟ ꯀꯦꯌꯔꯒꯤ ꯍꯥꯏꯁꯦ ꯐꯦꯁꯤꯌꯦꯜ ꯀꯤꯠꯅꯦꯕꯀꯣ꯫ ꯁꯤꯁꯨ ꯂꯩꯔꯦ ꯑꯩꯅ ꯄꯥꯏꯔꯝꯕꯒꯤ꯫ ꯁꯤꯁꯦ ꯍꯧꯖꯤꯛꯄꯨꯗꯤ ꯃꯤꯔꯔ ꯀꯩꯅꯣꯗ ꯂꯩꯔꯅꯤꯕꯀꯣ, ꯑꯩꯒꯤ ꯁ꯭ꯀ꯭ꯔꯤꯟꯁꯦ꯫ ꯁꯤꯁꯦ ꯃꯥꯃꯥ ꯑꯥꯔꯠꯀꯤ ꯎꯞꯇꯟ ꯐꯦꯁꯤꯌꯦꯜ ꯀꯤꯠꯅꯦ, ꯑꯗꯨꯒ ꯃꯥꯃꯥ ꯑꯥꯔꯠꯅ ꯁꯤꯁꯦ ꯊꯥꯕꯤꯔꯛꯄꯅꯦ ꯑꯩꯉꯣꯟꯗ ꯇ꯭ꯔꯥꯏ ꯇꯧꯅꯅꯕ ꯍꯥꯏꯅꯀꯣ꯫ ꯑꯗꯨꯒ ꯁꯤꯁꯦ ꯁꯤꯛꯁ ꯁ꯭ꯇꯦꯞ ꯑꯣꯏꯌꯦꯕꯀꯣ ꯌꯥꯎꯔꯤꯁꯦ꯫ ꯁꯦ ꯑꯩꯈꯣꯏꯅ ꯐꯦꯁꯤꯌꯦꯜ ꯇꯧꯕꯒꯤ ꯀꯥꯟꯅꯕꯁꯤꯅ ꯀꯃꯥꯏꯅ ꯇꯧꯕꯅꯣ ꯍꯥꯏ ꯃꯇꯝꯗ, ꯑꯩꯈꯣꯏꯅ ꯅꯨꯡꯇꯤꯒꯤ ꯁ꯭ꯀꯤꯟ ꯀꯦꯌꯔ ꯇꯧꯈ꯭ꯔꯒꯗꯤꯀꯣ, ꯐꯦꯁꯤꯌꯦꯜꯁꯦ ꯇꯧꯗ꯭ꯔꯒꯁꯨ ꯌꯥꯏ, ꯑꯗꯨꯕꯨ ꯅꯨꯡꯇꯤꯒꯤ ꯑꯗꯨꯝ ꯃꯣꯏꯆꯔꯥꯏꯖꯔ ꯑꯃꯗꯤ ꯑꯗꯨꯝ ꯀꯪꯉꯛꯄ ꯈꯣꯠꯂꯛꯄ ꯇꯧꯕ ꯃꯇꯝꯗꯗꯤ ꯑꯗꯨꯝ ꯇꯩꯁꯟꯕꯅꯤꯅ, ꯑꯗꯨ ꯅꯠꯇꯅ ꯑꯇꯣꯞꯄ ꯊꯣꯏꯗꯣꯛꯄ ꯑꯦꯛꯁꯇ꯭ꯔꯥ ꯀꯦꯌꯔ, ꯍꯥꯏꯗꯤ ꯁ꯭ꯇꯦꯞ ꯇꯧꯔꯀꯥꯟꯗꯨꯗ ꯂꯧꯕ ꯀꯦꯌꯔꯁꯤꯡꯗꯣ ꯇꯧꯕ ꯉꯝꯗ꯭ꯔꯒꯗꯤ ꯐꯦꯁꯤꯌꯦꯜ ꯇꯧꯕꯁꯦ ꯌꯥꯝꯅ ꯗꯔꯀꯥꯔ ꯑꯣꯏꯌꯦꯕꯀꯣ꯫ ꯑꯗꯨ ꯅꯠꯇꯕ ꯑꯗꯨꯝ ꯔꯦꯒꯨꯂꯔ ꯑꯌꯨꯛꯀꯤ ꯅꯨꯃꯤꯗꯥꯡꯒꯤ ꯑꯗꯨꯃꯥꯏꯅ ꯑꯗꯨꯝ ꯁ꯭ꯀꯤꯟ ꯀꯦꯌꯔ ꯑꯗꯨꯝ ꯇꯧꯔꯛꯄ ꯃꯤꯈꯩꯗꯤ ꯐꯦꯁꯤꯌꯦꯜꯁꯦ ꯇꯧꯕꯒꯤꯗꯤ ꯃꯊꯧ ꯊꯣꯏꯗꯣꯛꯅ ꯇꯥꯗꯦ꯫ ꯍꯥꯏꯕꯗꯤ ꯑꯩꯈꯣꯏꯅ ꯅꯨꯡꯇꯤꯒꯤ ꯅꯣꯡꯃꯗ ꯑꯅꯤꯔꯛ ꯁ꯭ꯀꯤꯟꯁꯤꯒꯤ ꯀꯦꯌꯔ ꯇꯧꯔꯒ ꯂꯩꯕꯅꯤꯅꯀꯣ꯫ ꯑꯗꯨꯅ ꯍꯧꯖꯤꯛꯁꯦ ꯌꯥꯝꯅ ꯀꯟꯅ ꯀꯦꯌꯔ ꯇꯧꯕ ꯉꯝꯗꯕ ꯃꯥꯏꯁꯤꯒꯤ, ꯑꯃꯨꯛ ꯑꯃꯨꯛ ꯍꯥꯏꯗꯤ ꯅꯨꯃꯤꯠ 10ꯅꯤꯃꯨꯛ ꯀꯔꯤꯅꯤꯃꯨꯛ ꯂꯩꯔꯀꯥꯟꯗꯨꯗ ꯀꯦꯌꯔ ꯇꯧꯕ ꯑꯣꯏꯔꯒꯅ ꯐꯦꯁꯤꯌꯦꯜ ꯀꯤꯠꯁꯦ ꯗꯔꯀꯥꯔ ꯑꯣꯏ꯫ ꯁꯤꯒꯤ ꯁꯤꯛꯁ ꯁ꯭ꯇꯦꯞꯁꯦ ꯍꯧꯖꯤꯛ ꯐꯦꯁꯤꯌꯦꯜꯁꯦ ꯇꯧꯔꯁꯦ, ꯑꯗꯨꯒ ꯃꯌꯥꯝꯁꯨ ꯈꯪꯃꯤꯟꯅꯅꯕ ꯃꯥꯏꯁꯤꯗꯩꯁꯤꯗ ꯌꯥꯎꯔꯤꯁꯤꯡꯁꯦ ꯀꯩ ꯀꯩꯅꯣ ꯍꯥꯏꯕꯗꯣ꯫ ꯁꯤꯁꯤꯅꯤ Ubtan facial kit with turmeric and saffron꯫ ꯎꯞꯇꯟꯒꯤ ꯔꯦꯟꯖꯁꯦ ꯑꯩ ꯌꯥꯝ ꯁꯤꯖꯤꯟꯅꯔꯦ, ꯃꯥꯃꯥ ꯑꯥꯔꯠꯅ ꯊꯥꯔꯛꯄꯗꯒꯤ ꯂꯣꯏ ꯅꯨꯡꯉꯥꯏꯌꯦꯕꯀꯣ꯫ ꯑꯗꯨꯒ ꯌꯥꯝꯅ ꯒ꯭ꯂꯣꯋꯤꯡ ꯑꯣꯏ ꯁꯤꯁꯦ, ꯒ꯭ꯂꯣꯋꯤꯡꯁꯨ ꯒ꯭ꯂꯣꯋꯤꯡ ꯁ꯭ꯀꯤꯟ ꯍꯥꯏꯗꯅꯀꯣ, ꯑꯗꯨꯃꯥꯏꯅ ꯍꯥꯏꯕꯗꯤ ꯁꯤꯖꯤꯟꯅꯕ ꯃꯇꯝꯁꯤꯗꯩꯁꯤꯗ ꯃꯥꯒꯤ ꯐꯦꯁ ꯋꯥꯁ ꯑꯣꯏꯔꯣ, ꯑꯗꯒꯤ ꯄꯦꯛ ꯑꯣꯏꯔꯣ, ꯑꯃ ꯑꯣꯏꯔꯣ, ꯂꯣꯏꯅꯃꯛ ꯒ꯭ꯂꯣꯋꯤꯡ ꯑꯣꯏꯕꯗꯣ ꯏꯟꯁꯇꯦꯟꯠ ꯑꯗꯨꯝ ꯈꯪꯕ ꯉꯝꯕꯅꯦꯕꯀꯣ꯫ ꯁꯤꯁꯤꯗꯩꯁꯤꯗ ꯌꯥꯎꯔꯤꯁꯦ ꯀ꯭ꯂꯤꯟꯖꯔ ꯌꯥꯎꯔꯦ, ꯑꯗꯒꯤ ꯁ꯭ꯀ꯭ꯔꯕ ꯌꯥꯎꯔꯦ, ꯑꯗꯨꯒ ꯃꯥꯒꯤ ꯁꯨꯗꯤꯡ ꯖꯦꯜꯁꯦ ꯌꯥꯎꯔꯦ, ꯃꯁꯥꯖ ꯇꯧꯅꯅꯕ ꯌꯥꯎꯔꯦ, ꯑꯗꯨ ꯂꯣꯏꯔꯀꯥꯟꯗꯨꯗ ꯐꯦꯁ ꯃꯥꯁꯛ ꯇꯧꯅꯕꯅꯦ꯫ ꯑꯗꯨꯒꯤ ꯃꯇꯨꯡꯗꯨꯗ ꯀ꯭ꯔꯤꯝ ꯑꯃ ꯇꯩꯕꯗꯣ, ꯒ꯭ꯂꯣ ꯀ꯭ꯔꯤꯝ, ꯁꯤꯁꯤꯁꯨ ꯌꯥꯎꯔꯦ꯫ ꯄꯨꯂꯞ ꯁ꯭ꯇꯦꯞ ꯇꯔꯨꯛꯅꯤꯀꯣ, ꯁꯤ ꯇꯧꯔꯒ ꯌꯦꯡꯉꯁꯤ꯫ ꯃꯥꯒꯤ ꯁ꯭ꯇꯦꯞꯁꯤꯡꯁꯤꯗꯤ ꯁꯤꯒꯤ ꯏꯟꯁꯇ꯭ꯔꯛꯁꯟ ꯂꯣꯏꯅꯃꯛ ꯊꯥꯔꯒ ꯌꯥꯎꯕꯅꯤ꯫ ꯁ꯭ꯇꯦꯞ 1ꯗꯒꯤꯅ 6ꯁꯤꯐꯥꯎꯗ ꯃꯤꯅꯤꯠ ꯀꯌꯥ ꯇꯧꯅꯤ, ꯑꯗꯒꯤ ꯀꯔꯝꯕ ꯃꯊꯪꯗ ꯀꯔꯤ ꯇꯧꯅꯤ, ꯑꯗꯨꯅꯆꯤꯡꯕꯗꯣ ꯂꯣꯏꯅꯃꯛ ꯌꯥꯝꯅ ꯂꯥꯏꯕꯅꯦꯕꯀꯣ꯫ ꯁꯤ ꯇꯧꯕꯁꯤꯗꯤ ꯀ꯭ꯂꯦꯟꯖꯔꯁꯤꯅ ꯍꯥꯟꯅ ꯇꯧꯒꯅꯤ꯫ ꯑꯩꯈꯣꯏꯅ ꯁ꯭ꯀꯤꯟ ꯀꯦꯌꯔ ꯑꯣꯏꯔꯣ, ꯐꯦꯁꯤꯌꯦꯜ ꯑꯣꯏꯔꯣ, ꯁꯤꯒꯨꯝꯕ ꯑꯃꯒꯤ ꯇꯧꯕ ꯍꯧꯗ꯭ꯔꯤꯉꯩ ꯃꯇꯝꯁꯤꯗ ꯃꯥꯏꯁꯦ ꯀ꯭ꯂꯤꯟ ꯑꯣꯏꯅ ꯂꯩꯅꯅꯕꯀꯣ, ꯑꯃꯣꯠꯄ ꯑꯗꯒꯤ ꯍꯥꯟꯅꯒꯤ ꯁꯟꯁꯀ꯭ꯔꯤꯟ, ꯀ꯭ꯔꯤꯝ ꯑꯗꯨ ꯑꯗꯥ ꯑꯝꯇ ꯌꯥꯎꯗꯅꯕ꯫ ꯑꯗꯨꯅ ꯀ꯭ꯂꯦꯟꯖꯔ ꯍꯥꯟꯅ ꯇꯧꯔ ꯃꯇꯨꯡꯗ ꯁ꯭ꯀ꯭ꯔꯕ ꯇꯧꯒꯗꯕꯀꯣ꯫ ꯁꯤꯒꯤ ꯏꯟꯁꯇ꯭ꯔꯛꯁꯟꯁꯤꯗꯒꯤ ꯑꯗꯨꯝ ꯌꯦꯡꯉꯒ ꯂꯥꯏꯅ ꯇꯧꯕ ꯌꯥꯔꯦ꯫ ꯁꯤꯒꯤ ꯎꯕꯇꯟ ꯐꯦꯁꯤꯌꯦꯜ ꯀꯤꯠꯁꯤꯒꯤ ꯑꯣꯏꯅ ꯃꯥꯒꯤ ꯀꯤ ꯏꯟꯒ꯭ꯔꯤꯗꯤꯌꯦꯟꯁꯁꯦ ꯇꯔꯃꯔꯤꯛꯀ ꯁꯦꯐ꯭ꯔꯟꯒꯅꯤꯀꯣ꯫ ꯑꯗꯒꯤ ꯇꯔꯃꯔꯤꯛꯁꯤꯅ ꯀꯩ ꯀꯩ ꯀꯥꯟꯅꯍꯟꯒꯦ ꯍꯥꯏꯕ ꯃꯇꯝꯗ ꯑꯦꯟꯇꯤ ꯑꯣꯛꯁꯤꯗꯦꯟꯠ, ꯑꯦꯟꯇꯤ ꯏꯟꯐ꯭ꯂꯦꯃꯦꯇꯣꯔꯤ ꯁꯤꯒꯤ ꯄ꯭ꯔꯣꯄꯔꯇꯤ ꯌꯥꯎꯕꯅꯤꯅ ꯁ꯭ꯀꯤꯟꯁꯦ ꯍꯦꯟꯅ ꯒ꯭ꯂꯣ ꯇꯧꯒꯗꯣꯏꯅꯤ꯫ ꯑꯗꯨꯒ ꯑꯦꯟꯇꯤ ꯑꯦꯖꯤꯡꯁꯤꯁꯨ ꯃꯥꯅ ꯐꯥꯏꯠ ꯇꯧꯔꯀꯥꯟꯗꯨꯗ ꯑꯩꯈꯣꯏꯒꯤ ꯃꯥꯏꯁꯦ ꯅꯍꯥ ꯑꯣꯏꯅ, ꯌꯪ ꯑꯣꯏꯅ ꯂꯩꯍꯟꯕꯗꯣ ꯑꯗꯨ ꯂꯩꯍꯟꯒꯗꯣꯏꯅꯤ꯫ ꯁꯟ ꯗꯦꯃꯦꯖꯇꯒꯤꯁꯨ ꯄ꯭ꯔꯣꯇꯦꯛ ꯇꯧꯒꯗꯣꯏꯅꯤꯀꯣ꯫ ꯑꯗꯨꯒ ꯁꯦꯐ꯭ꯔꯟ ꯌꯥꯎꯔꯤꯒꯤꯁꯤꯅ, ꯁꯦꯐ꯭ꯔꯟꯁꯤꯗꯤ ꯑꯩꯈꯣꯏ ꯁ꯭ꯀꯤꯟꯁꯦ ꯍꯦꯟꯅ ꯁꯨꯗꯤꯡ ꯑꯣꯏꯅꯅꯕ, ꯑꯗꯒꯤ ꯑꯩꯈꯣꯏꯒꯤ ꯁꯦꯜ ꯔꯤꯄꯦꯌꯔ ꯇꯧꯕ, ꯑꯗꯨꯒ ꯁ꯭ꯀꯤꯟꯁꯦ ꯍꯦꯟꯅ ꯔꯦꯗꯤꯌꯟꯠ ꯑꯣꯏꯍꯟꯒꯗꯣꯏꯅꯤ꯫ ꯁꯤꯒꯤ ꯐꯦꯁꯤꯌꯦꯜꯒꯤ ꯀꯤꯠꯁꯦ ꯁꯤꯖꯤꯟꯅꯕ ꯃꯇꯝꯁꯤꯗ ꯑꯩꯈꯣꯏꯒꯤ ꯃꯥꯏꯁꯦ, ꯑꯩꯅ ꯁꯤꯒꯤ ꯐꯦꯁꯤꯌꯦꯜ ꯇꯧꯈꯤꯕꯁꯦ ꯅꯣꯡꯉꯥꯟꯕ ꯐꯥꯎꯕꯗ ꯌꯥꯝꯅ ꯊꯣꯠꯂꯒ ꯂꯩꯔꯝꯕ ꯑꯃ ꯂꯩꯕꯗꯣ, ꯑꯗꯨꯃꯥꯏꯅ ꯌꯥꯝꯅ ꯅꯨꯡꯉꯥꯏꯍꯜꯂꯤ꯫ ꯃꯁꯥꯖ ꯇꯧꯕꯁꯦ ꯑꯩꯈꯣꯏꯅ ꯑꯞꯋꯥꯔꯗꯀꯤ ꯁꯤꯒꯤ ꯗꯤꯔꯦꯛꯁꯟꯁꯤꯗ ꯑꯅꯝꯕꯅ ꯁ꯭ꯀꯤꯟꯗ ꯑꯩꯈꯣꯏꯅ ꯃꯦꯀꯞ ꯇꯧꯕꯗꯁꯨ ꯀꯣꯟꯇꯣꯔꯤꯡ ꯇꯧꯕꯗꯣ ꯑꯗꯨꯃꯥꯏꯅ ꯇꯧꯔꯒ ꯑꯞꯋꯥꯔꯗ ꯗꯤꯔꯦꯛꯁꯟꯗ ꯉꯥꯛꯇꯅꯤ, ꯍꯥꯏꯕꯗꯤ ꯃꯥꯏꯁꯦ ꯍꯦꯟꯅ ꯇꯤꯡꯊꯣꯛꯅꯕ, ꯌꯥꯝꯅ ꯌꯨꯊꯐꯨꯜ ꯑꯣꯏꯅ ꯂꯩꯅꯅꯕꯀꯣ꯫ ꯑꯗꯨꯃꯥꯏꯅ ꯇꯧꯒꯗꯧꯕꯅꯤ꯫ ꯑꯗꯨꯒ ꯑꯟꯗꯔ ꯑꯥꯏ ꯑꯦꯔꯤꯌꯥꯒꯨꯝꯕꯗꯗꯤ ꯌꯥꯝꯅ ꯄ꯭ꯔꯦꯁꯔꯁꯦ ꯄꯤꯔꯣꯏꯗꯕꯀꯣ꯫ ꯑꯗꯨꯒꯤ ꯁꯤꯒꯤ ꯃꯁꯥꯖꯀꯨꯝꯕ ꯑꯃ ꯑꯩꯈꯣꯏꯒꯤ ꯉꯥꯏꯍꯥꯛ ꯁꯨꯃꯥꯏꯅ ꯇꯧꯕꯁꯦ ꯁ꯭ꯀꯤꯟꯗ ꯌꯥꯝꯅ ꯔꯤꯂꯦꯛꯁꯤꯡ ꯑꯣꯏꯕꯁꯦ ꯌꯥꯝꯅ ꯀꯥꯟꯅꯍꯟꯕꯅꯦꯕꯀꯣ꯫ ꯃꯥꯃꯥ ꯑꯥꯔꯠꯀꯤ ꯄ꯭ꯔꯣꯗꯛꯁꯦ ꯍꯥꯔꯝꯐꯨꯜ ꯀꯦꯃꯤꯀꯦꯜꯗꯒꯤꯁꯨ ꯐ꯭ꯔꯤ ꯑꯣꯏꯕ, ꯅꯦꯆꯨꯔꯦꯜ ꯑꯣꯏꯕ, ꯑꯗꯨꯒ ꯄ꯭ꯂꯥꯁꯇꯤꯛ ꯄꯣꯖꯤꯇꯤꯚ ꯑꯣꯏꯕ ꯏꯟꯗꯤꯌꯥꯒꯤ ꯕ꯭ꯔꯦꯟꯅꯤ꯫ ꯑꯩꯒꯤ ꯀꯣꯄꯟ ꯀꯣꯗ DB2022ꯁꯦ ꯁꯤ ꯑꯦꯄ꯭ꯂꯥꯏ ꯇꯧꯔꯒꯗꯤ ꯃꯥꯃꯥ ꯑꯥꯔꯠꯀꯤ ꯑꯦꯞꯇꯒꯤ ꯑꯗꯨꯒ ꯃꯥꯃꯥ ꯑꯥꯔꯠꯀꯤ ꯋꯦꯕꯁꯥꯏꯠꯇꯒꯤ ꯂꯩꯕ ꯃꯇꯝꯗ 20%ꯁꯨ ꯑꯣꯐ ꯐꯪꯒꯗꯣꯏꯅꯤꯀꯣ꯫ ꯃꯥꯃꯥ ꯑꯥꯔꯠꯀꯤ ꯁꯤꯒꯤ ꯒꯨꯗꯅꯦꯁ ꯏꯟꯁꯥꯏꯗꯔ ꯄ꯭ꯔꯣꯒ꯭ꯔꯥꯝ ꯍꯥꯏꯕ ꯑꯃ ꯂꯩꯕꯅꯦ꯫ ꯃꯥꯃꯥ ꯑꯥꯔꯠꯀꯤ ꯃꯥꯒꯤ ꯂꯣꯌꯦꯜꯇꯤ ꯄ꯭ꯔꯣꯒ꯭ꯔꯥꯝ ꯑꯃ ꯂꯣꯟꯆ ꯇꯧꯈ꯭ꯔꯕꯅꯦꯀꯣ꯫ ꯑꯗꯣ ꯁꯤꯅ ꯀꯃꯥꯏꯅ ꯇꯧꯒꯗꯣꯏꯅꯣ ꯍꯥꯏꯕ ꯃꯇꯝꯁꯤꯗ ꯑꯩꯈꯣꯏꯅ ꯃꯥꯃꯥ ꯑꯥꯔꯠꯇꯒꯤ ꯄꯣꯠ ꯂꯩꯕ ꯃꯇꯝꯁꯤꯗ ꯐ꯭ꯔꯤ ꯁꯤꯞꯄꯤꯡ ꯑꯗꯨꯒ ꯐ꯭ꯔꯤ ꯒꯤꯐꯠ ꯁꯨꯃꯥꯏꯅ ꯐꯪꯒꯗꯣꯏꯅꯤ ꯑꯣꯔꯗꯔ ꯈꯨꯗꯤꯡꯃꯛꯇ꯫ ꯑꯗꯨꯒ ꯑꯦꯛꯁꯀ꯭ꯂꯨꯁꯤꯞ ꯃꯥꯒꯤ ꯁꯦꯜꯁ ꯇꯧꯔꯛꯄ, ꯑꯣꯐꯔ ꯇꯧꯔꯛꯄ ꯁꯤꯒꯤ ꯃꯌꯥꯝꯁꯤꯒꯤ ꯏꯟꯁꯥꯏꯗꯔꯒꯤ ꯑꯣꯏꯅ ꯍꯦꯟꯅ ꯁꯨꯃꯥꯏꯅ ꯑꯣꯐꯔ ꯐꯪꯕ, ꯄꯣꯠ ꯆꯩ ꯍꯥꯄꯛꯄ ꯇꯧꯕꯗꯣ ꯑꯗꯨꯒꯤꯁꯨ ꯂꯩꯕꯅꯤ ꯃꯥꯒꯤ꯫ ꯐꯦꯁꯤꯌꯦꯜꯁꯦ ꯂꯣꯏꯔ ꯃꯇꯨꯡꯁꯦ ꯃꯥꯏꯁꯦ ꯌꯥꯝꯅ ꯁꯣꯐꯠ ꯑꯣꯏꯕ, ꯌꯥꯝꯅ ꯒ꯭ꯂꯣꯋꯤ ꯑꯣꯏꯕꯁꯦ ꯌꯥꯝ ꯑꯣꯏꯔꯕꯅꯦ꯫ ꯌꯦꯡꯉꯣ꯫ ꯂꯟꯆꯀꯤꯁꯦ ꯇꯟꯁꯦ ꯑꯣꯏꯅ ꯆꯥꯔꯁꯦ꯫ ꯘꯤ ꯈꯤꯇꯪ ꯍꯥꯞꯄꯦ ꯃꯊꯛꯁꯤꯗ, ꯑꯇꯥꯒꯤ ꯔꯣꯇꯤꯗꯨꯅꯦ ꯁꯤꯁꯦ, ꯆꯄꯥꯇꯤ ꯍꯥꯏꯒꯗ꯭ꯔꯥ꯫ ꯑꯗꯨꯒ ꯁꯤꯗ ꯆꯤꯛꯀꯟ ꯁꯧꯗꯣꯛꯍꯜꯂꯦ꯫ ꯁꯣꯝꯗ ꯇꯟ ꯑꯃꯁꯨ ꯁꯥꯍꯜꯂꯤ꯫ ꯆꯤꯛꯀꯟ ꯑꯣꯏꯅꯗꯤ ꯀꯌꯥ ꯆꯥꯅꯤꯡꯗꯦ꯫ ꯆꯤꯛꯀꯟꯗꯤ ꯄꯤꯁ ꯃꯆꯥ ꯑꯍꯨꯝꯁꯤꯗꯪꯅꯦ ꯍꯥꯞꯄꯛꯏꯁꯦ꯫ ꯁꯤ ꯑꯅꯤꯁꯤꯅ ꯑꯂꯨꯗꯣ, ꯑꯂꯨ ꯑꯉꯥꯡꯕꯤꯗꯣ꯫ ꯌꯥꯔꯅꯤ꯫ ꯘꯤꯁꯦ ꯈꯤꯇꯪ ꯍꯥꯞꯁꯦ꯫ ꯘꯤꯁꯦ ꯑꯩꯅ ꯁꯨꯃꯥꯏꯅ ꯈꯥꯏꯗꯣꯛꯑ ꯊꯝꯃꯦꯕ, ꯈꯥꯏꯖꯤꯜꯂꯒ ꯍꯥꯏꯒꯗ꯭ꯔꯥ꯫ ꯆꯦꯡꯄꯥꯛ ꯉꯧꯊꯣꯛꯈ꯭ꯔꯦ꯫ ꯀꯪꯅꯅꯦ ꯁꯤꯒꯤ ꯉꯧꯔꯤꯕ ꯆꯦꯡꯄꯥꯛꯁꯦ, ꯀꯦꯝꯃꯕꯅꯦ ꯒ꯭ꯌꯧ ꯒ꯭ꯌꯧ ꯂꯥꯎꯔꯤꯁꯦ꯫ ꯁꯤꯁꯦ ꯔꯦꯗ ꯄꯣꯍꯥꯗꯨꯅꯦꯕꯀꯣ꯫ ꯑꯗꯨꯗ ꯁꯤꯗ ꯃꯤꯛꯁ ꯅꯠꯁꯇꯣ ꯈꯔ ꯉꯧꯔꯦ꯫ ꯁꯤꯒꯤ ꯀꯩꯅꯣ, ꯃꯦꯂꯟ ꯁꯤꯗꯁꯅꯦ, ꯄꯝꯀꯤꯟ ꯁꯤꯗꯁꯅꯦ, ꯁꯟꯐ꯭ꯂꯥꯋꯔ ꯁꯤꯗꯁꯅꯦ, ꯑꯗꯨꯒ ꯁꯤꯒꯤ ꯀꯦꯁ꯭ꯌꯨ ꯈꯔ ꯍꯥꯞꯆꯤꯜꯂꯦꯅ, ꯑꯗꯨꯒ ꯋꯥꯜꯅꯠꯁꯤꯁꯨ ꯑꯩꯅ ꯈꯔ ꯍꯥꯞꯆꯤꯟꯕ ꯉꯧꯕꯒꯤ ꯀꯩꯅꯣ ꯂꯣꯏꯁꯤꯜꯂꯛꯄꯗꯨꯗ꯫ ꯑꯗ ꯁꯤꯗ ꯄꯤꯅꯠ ꯈꯔ ꯌꯥꯎꯔꯦ꯫ ꯑꯗꯣ ꯐ꯭ꯂꯦꯛꯁ ꯁꯤꯗꯁꯦ ꯑꯩꯅ ꯉꯁꯥꯏ ꯊꯤ ꯈꯪꯗ꯭ꯔꯕ, ꯀꯣꯟꯅ ꯂꯣꯏꯈ꯭ꯔꯕ ꯃꯇꯨꯡꯗꯨꯗ ꯑꯣꯏꯅ ꯂꯩꯔꯝꯃꯦ꯫ ꯑꯗꯨꯒ ꯁꯤ ꯇꯣꯉꯥꯟꯅ ꯑꯃꯨꯛ ꯉꯧꯔꯦ꯫ ꯂꯣꯏꯅꯃꯛ ꯏꯪꯉꯕꯅꯦ, ꯃꯤꯛꯁ ꯇꯧꯁꯟꯕ ꯌꯥꯔꯅꯤ꯫ ꯑꯗꯣ ꯁꯤꯁꯤꯅ ꯀꯩꯅꯣꯗꯨꯅꯦ, ꯃꯨꯔꯤꯗꯣ, ꯑꯗꯣ ꯘꯤ ꯈꯤꯇꯪ ꯍꯥꯞꯄꯒ ꯉꯧꯊꯣꯛꯑꯦ꯫ ꯁꯤ ꯃꯌꯥꯝꯁꯦ ꯂꯣꯏꯅꯃꯛ ꯃꯤꯛꯁ ꯇꯧꯁꯜꯂꯒ ꯖꯥꯔꯗ ꯍꯥꯞꯆꯟꯁꯦ꯫ ꯈꯥꯏꯖꯟꯈ꯭ꯔꯦ꯫ ꯁꯤꯃ ꯊꯣꯛꯑꯦ, ꯁꯤ ꯗꯕꯥ ꯑꯆꯧꯕꯁꯦ꯫ ꯑꯗꯨꯒ ꯁꯤꯅ ꯍꯧꯖꯤꯛꯀꯤ ꯅꯠꯁ ꯉꯥꯛꯇ ꯉꯧꯕꯗꯣ, ꯑꯗꯨꯒꯩꯗꯨꯅꯤ ꯁꯤꯗ ꯈꯥꯏꯖꯤꯜꯂꯦ꯫ ꯑꯗꯣ ꯁꯤꯗꯤ ꯋꯥꯜꯅꯠ ꯄꯦꯀꯦꯠ ꯀꯥꯏꯕꯗꯣ ꯑꯩꯅ ꯉꯁꯥꯏ ꯉꯧꯕꯒꯤꯗ ꯈꯔ ꯍꯥꯞꯄꯦꯕꯀꯣ꯫ ꯑꯗꯣ ꯁꯤꯗꯩꯁꯤꯗ ꯑꯩꯅ ꯍꯥꯞꯆꯤꯜꯂꯒ ꯊꯝꯃꯦ꯫ ꯄꯤꯁꯇꯥꯁꯨ ꯈꯥꯏꯖꯤꯟꯈ꯭ꯔꯦ꯫ ꯄꯤꯁꯇꯥꯗꯤ ꯌꯥꯝ ꯌꯥꯝꯗꯦ ꯂꯩꯔꯛꯄꯁꯦ, ꯀꯩꯅꯣꯒꯨꯝꯕꯗꯨꯗꯪ ꯑꯣꯏꯔꯝꯒꯅꯤ, 200 ꯒ꯭ꯔꯥꯝꯒꯨꯝꯕ꯭ꯔꯥ꯫ ꯑꯗꯨꯒ ꯁꯤꯒꯤ ꯀꯕꯣꯛꯁꯤꯅ ꯑꯁꯤꯒꯤ ꯕꯣꯇꯜꯁꯤꯗ ꯍꯥꯞꯈ꯭ꯔꯒ ꯂꯦꯝꯍꯧꯕꯗꯨꯅ ꯍꯧꯖꯤꯛ ꯆꯥ ꯑꯃ ꯇꯧꯔꯒ ꯁꯤ ꯊꯛꯇꯣꯛꯈꯤꯕ ꯌꯥꯔꯦ꯫ ꯆꯥ ꯂꯣꯟꯒꯦ ꯇꯧꯔꯝꯃꯤꯅꯦ꯫ ꯈꯨꯐꯖꯁꯦ꯫ ꯅꯨꯡꯉꯥꯏꯕ ꯑꯃ ꯌꯥꯎꯋꯤ ꯌꯦꯡꯕꯗ꯫ ꯐꯖꯗ꯭ꯔꯥ ꯌꯥꯝꯅ? ꯄꯥꯝꯕꯤ ꯑꯃꯈꯛꯇꯪꯅꯦ꯫ ꯅꯨꯃꯤꯗꯥꯡꯒꯤ ꯉꯥ ꯊꯣꯡꯉꯨꯅꯕꯁꯤ ꯈꯤꯇꯪ ꯍꯦꯛꯈꯤ ꯌꯥꯔꯦ, ꯑꯃ ꯑꯅꯤꯈꯛ ꯃꯈꯥ ꯃꯈꯥ ꯇꯥꯕꯁꯦ꯫ ꯉꯥ ꯊꯣꯡꯁꯤ꯫ ꯁꯤꯡꯁꯤꯕꯨ ꯇꯣꯏꯈ꯭ꯔꯗꯤ꯫ ꯁꯤꯅ ꯃꯔꯣꯏ ꯃꯔꯥꯗꯣ ꯉꯁꯥꯏ ꯂꯩꯔꯛꯄꯅꯦ꯫ ꯁꯤ ꯅꯄꯥꯛꯄꯤ ꯃꯔꯥꯁꯦ, ꯁꯤꯒꯤ ꯅꯄꯥꯛꯄꯤꯁꯤꯒ ꯑꯗꯩ ꯇꯦꯖꯄꯇꯥꯁꯦ ꯑꯩꯈꯣꯏꯗꯤ ꯍꯦꯛꯂꯛꯄꯗ ꯂꯩꯔꯦ꯫ ꯁꯤꯅ ꯉꯁꯥꯏ ꯂꯩꯔꯛꯄ ꯃꯣꯔꯣꯛ ꯑꯇꯦꯛꯄ ꯁꯤꯁꯨ꯫ ꯑꯗꯨꯒ ꯁꯤꯁꯤꯗꯤꯅꯦ ꯌꯥꯝ ꯄꯠꯂꯝꯃꯦ ꯍꯥꯏꯁꯦ꯫ ꯂꯣꯏꯅ ꯁꯦꯡꯗꯣꯛꯑ ꯃꯇꯨꯡꯗ ꯌꯣꯝꯃꯒ ꯊꯝꯕꯅꯦ꯫ ꯁ꯭ꯄ꯭ꯔꯤꯡ ꯑꯣꯅꯤꯌꯟ ꯈꯔꯅꯦ, ꯅꯄꯥꯛꯄꯤꯅꯦ꯫ ꯉꯥꯁꯦ ꯁꯤ ꯂꯩꯔꯦ, ꯇꯥꯎꯊꯣꯛꯑꯒ ꯂꯩꯔꯕꯗꯣ ꯁꯤꯁꯦ, ꯄꯦꯡꯕꯥꯁꯦ꯫ ꯁꯤꯈꯩꯁꯦ ꯊꯣꯡꯁꯦ꯫ ꯉꯔꯥꯡꯗꯤ ꯉꯥꯇꯣꯟꯗ ꯊꯣꯡꯗꯣꯛꯈ꯭ꯔꯦ꯫ ꯁꯤ ꯑꯗꯨꯝ ꯉꯧꯁꯜꯂꯁꯦ꯫ ꯇꯤꯜꯍꯧꯁꯦ ꯉꯧꯔꯝꯗꯥꯏꯗꯅꯦ ꯁꯨꯃꯥꯏꯅ ꯊꯨꯒꯥꯏꯁꯦ꯫ ꯅꯄꯥꯛꯄꯤꯁꯦ ꯅꯩꯊꯠꯈ꯭ꯔꯕꯅꯦ꯫ ꯍꯥꯞꯄꯁꯤ꯫ ꯏꯁ, ꯅꯩꯊꯠꯈ꯭ꯔꯁꯤ ꯐꯣꯛ ꯍꯥꯏꯔꯦ꯫ ꯅꯄꯥꯛꯄꯤ ꯐꯣꯗ꯭ꯔꯣꯛ ꯐꯣꯗ꯭ꯔꯣꯛ, ꯅꯥꯀꯨꯞꯄꯤꯁꯦ ꯈꯤꯇꯪꯒ ꯍꯥꯞꯄꯁꯤ꯫ ꯑꯗꯩ ꯃꯔꯣꯏ ꯃꯔꯥꯡꯅꯦ, ꯆꯅꯝꯅꯦ, ꯁꯤꯡꯅꯦ, ꯑꯗꯨꯒ ꯑꯋꯥ ꯐꯗꯤꯒꯣꯝꯒꯤ ꯈꯤꯇꯪ ꯃꯈꯣꯛ ꯑꯣꯏꯕꯗꯨꯒ ꯈꯤꯇꯪꯅꯦ ꯁꯨꯔꯦ꯫ ꯑꯗꯨꯒ ꯍꯥꯞꯁꯤ꯫ ꯂꯐꯨ ꯏꯔꯣꯟꯕ ꯂꯩꯔꯦ, ꯑꯗꯒꯤ ꯆꯝꯐꯨꯠꯁꯨ ꯂꯩꯔꯦ꯫ ꯆꯝꯐꯨꯠꯁꯦ ꯕꯤꯟꯁ ꯀꯩꯀꯩ ꯂꯩꯔꯛꯄꯗꯨꯅꯦ, ꯗꯁꯀꯨꯁꯅꯦ, ꯒꯥꯖꯔꯅꯦ꯫ ꯁꯤ ꯂꯩꯔꯦ꯫ ꯁꯤ ꯍꯥꯞꯆꯤꯜꯂꯁꯤ꯫ ꯈꯔ ꯈꯔ ꯃꯨꯟꯊꯠꯂꯛꯑꯦ꯫ ꯃꯔꯨ ꯃꯔꯥꯡ ꯍꯥꯞꯄ ꯌꯥꯔꯛꯑꯅꯤ꯫ ꯁꯤ ꯂꯣꯏꯔꯦ ꯉꯥꯗꯣ꯫ ꯌꯥꯝ ꯆꯥꯎꯕꯅꯦ ꯁꯤꯁꯦ꯫ ꯇꯥꯎꯊꯣꯔ ꯁꯨꯃꯥꯏꯅ ꯄꯨꯔꯛꯄꯁꯤꯅꯗꯤ ꯁꯝꯗꯤ ꯁꯝꯃꯕ꯫ ꯁꯤꯅ ꯎꯀꯥꯕꯤ ꯉꯥꯛꯇꯅꯦ ꯑꯇꯥꯎꯕꯁꯦ꯫ ꯃꯔꯨ ꯃꯔꯥꯡ ꯍꯥꯞꯄ ꯍꯧꯔꯦ꯫ ꯁꯤꯒꯤ ꯀꯩꯅꯣꯁꯦ ꯊꯥꯛꯁꯦ, ꯑꯩꯈꯣꯏꯒꯤ ꯂꯀꯗꯣꯡꯁꯦ ꯊꯥꯛꯁꯦ꯫ ꯑꯩꯈꯣꯏꯒꯤ ꯍꯥꯟꯅꯒꯤ ꯌꯥꯏꯉꯪꯗꯨꯗꯤ ꯀꯩꯅꯣꯒꯤꯅꯦꯕ, ꯀꯦꯠꯁꯀꯤꯔ ꯀꯩꯅꯣꯝ ꯑꯣꯏꯕꯅꯦ꯫ ꯁꯤꯁꯤꯅ ꯑꯃꯨꯛ ꯀꯩꯅꯣꯅꯦ ꯂꯩꯔꯛꯏꯅꯦ꯫ ꯃꯆꯨ ꯌꯥꯝ ꯐꯖꯖꯥꯠꯅꯤ ꯁꯤꯁꯦ꯫ ꯃꯅꯝꯁꯨ ꯌꯥꯝ ꯅꯨꯡꯁꯤꯕ꯫ ꯐꯖꯔꯦ꯫ ꯉꯥꯁꯦ ꯁꯤꯗ ꯍꯥꯞꯆꯤꯜꯂꯁꯤ꯫ ꯐ꯭ꯂꯤꯞ ꯇꯧꯈ꯭ꯔꯦ꯫ ꯃꯔꯣꯏꯁꯤꯅ ꯃꯊꯛꯁꯤꯗ ꯊꯝꯈ꯭ꯔꯦ꯫ ꯃꯣꯔꯣꯛ ꯑꯇꯦꯛꯄꯒ ꯆꯦꯈꯥꯏꯔꯁꯤ꯫ ꯑꯩꯗꯤꯅꯦ, ꯑꯩꯗꯤ ꯍꯤꯡꯁꯦ ꯁꯨꯃꯥꯏꯅ ꯃꯣꯏ ꯉꯥꯒꯤ ꯃꯊꯛꯇ ꯁꯨꯃꯥꯏꯅ ꯆꯥꯏꯕꯁꯤꯅ ꯍꯦꯟꯅ ꯍꯥꯎꯋꯦ꯫ ꯉꯥꯏꯍꯥꯛꯇꯪꯗꯤ ꯉꯧꯗꯣꯏꯅꯤꯗꯅꯀꯣ꯫ ꯃꯍꯤ ꯍꯥꯞꯆꯤꯜꯂꯁꯤ꯫ ꯂꯣꯏꯁꯟꯈ꯭ꯔꯦ, ꯏꯟꯖꯥꯡ ꯃꯨꯊꯠꯈ꯭ꯔꯦ꯫ ꯃꯅꯝ ꯌꯥꯝ ꯅꯨꯡꯁꯤꯔꯦ ꯏꯟꯖꯥꯡꯁꯦ꯫ ꯆꯥꯛ ꯊꯥꯡꯒꯠꯂꯒꯦ꯫ ꯏꯔꯣꯟꯕꯗꯣ, ꯃꯔꯣꯏ ꯏꯔꯣꯟꯕꯗꯣ, ꯃꯔꯣꯏꯁꯦ ꯍꯥꯞꯆꯤꯜꯂꯁꯤ꯫ ꯁ꯭ꯄ꯭ꯔꯤꯡ ꯑꯣꯅꯤꯌꯟꯅꯦ, ꯑꯗꯒꯤ ꯐꯛꯐꯥꯏꯅꯦ, ꯀꯩꯕ, ꯀꯥꯡꯍꯧ ꯃꯥꯜꯂꯦ꯫ ꯂꯣꯝꯕꯗꯤ ꯍꯥꯞꯇ꯭ꯔꯦ꯫ ꯂꯣꯝꯕ ꯍꯥꯞꯄꯗ ꯍꯥꯎꯗꯣꯏꯅꯦ꯫ ꯍꯥꯎꯕꯅꯦ, ꯉꯔꯥꯡꯗꯤ ꯍꯥꯞꯄꯦ꯫ ꯌꯣꯡꯆꯥꯛ ꯀꯩꯀꯥ ꯏꯔꯣꯟꯕ ꯑꯂꯨꯒ ꯌꯥꯗꯥꯔ ꯏꯔꯣꯟꯕꯗꯨꯗꯤ ꯌꯥꯝ ꯍꯦꯟꯅ ꯆꯥꯟꯅꯕꯅꯦ꯫ ꯌꯣꯡꯆꯥꯛꯇ ꯆꯥꯁꯦ꯫ ꯉꯁꯥꯏ ꯌꯥꯍꯧꯕꯗꯣ ꯌꯥꯝ ꯐꯖꯩ, ꯂꯣꯝꯕꯗꯣ꯫ ꯁꯤꯅ ꯆꯝꯐꯨꯠꯇꯣ ꯈꯤꯇꯪ ꯁꯥꯍꯟꯕ꯫ ꯆꯝꯐꯨꯠ ꯂꯣꯏꯔꯦ꯫ ꯊꯥꯡꯗꯣꯛꯑꯁꯤ꯫